ꯅꯨꯡꯁꯤꯠꯀꯤ ꯃꯥꯡ ꯊꯥꯗꯨꯅ ꯂꯤꯂꯤꯒꯤ ꯂꯩꯀꯥꯏ ꯇꯝꯅ ꯂꯥꯛꯑꯝꯃꯤ꯫ ꯃꯈꯣꯏ ꯃꯉꯥꯏꯔꯦ ꯐꯖꯕ ꯈꯟꯖꯔꯝꯃꯤ꯫ ꯃꯤꯒꯤ ꯂꯩꯀꯥꯏꯗꯨꯗ ꯀꯣꯂꯔꯒ ꯊꯦꯛꯀꯠꯇꯅ ꯂꯣꯏꯔꯦ ꯇꯧꯔꯤꯕ ꯃꯑꯣꯡꯗꯣ꯫ ꯂꯥꯛꯄꯅ, "ꯂꯩꯀꯥꯏꯁꯤꯗꯅꯤꯅꯦ ꯅꯪꯅ ꯕꯣꯔ ꯑꯣꯏꯅ ꯂꯥꯛꯇꯣꯏꯁꯦ꯫ ꯑꯗꯨꯒ ꯑꯩꯈꯣꯏꯅ ꯁꯥꯇꯤꯟ ꯄꯥꯏꯕ, ꯆꯩꯁꯦꯟ ꯄꯥꯏꯕ, ꯃꯤꯡꯁꯦꯜ ꯄꯥꯏꯕ ꯈꯥꯏꯗꯣꯛꯅꯔꯒ ꯅꯇꯨꯡꯗ ꯏꯟꯅꯗꯣꯏꯁꯦ꯫" ꯔꯥꯖꯕꯤꯔꯅ, "ꯑꯗꯨꯅꯦ ꯕ꯭ꯔꯣ, ꯑꯩꯈꯣꯏꯁꯤ ꯎꯔꯒ ꯕꯣꯔ ꯃꯃꯥꯟꯅꯕꯁꯦ ꯑꯣꯟꯊꯣꯛꯅ ꯃꯁꯛ ꯐꯖꯈ꯭ꯔꯦꯗꯅ ꯍꯥꯏꯅꯗꯣꯏꯅꯤ꯫ ꯅꯨꯄꯤ ꯊꯤꯔꯕ ꯑꯩ ꯐꯥꯎꯗ ꯏꯃꯥꯏ, ꯐꯖꯩꯁꯤꯅꯕꯨ ꯈꯥꯡꯕ ꯉꯝꯃꯣꯏꯗꯣꯏꯅꯤ꯫" "ꯑꯁ, ꯈꯔ ꯇꯞ ꯉꯥꯡꯉꯨ, ꯃꯤ ꯇꯥꯈꯤꯅꯤ꯫ ꯂꯩꯀꯥꯏ ꯅꯨꯄꯤ ꯂꯧꯕꯗꯤ ꯂꯥꯏꯔꯗꯅ ꯈꯕꯔꯗ ꯑꯣꯏꯅ ꯑꯩꯒꯤ ꯃꯤꯡ ꯌꯥꯎꯔꯛꯄ ꯁꯣꯏꯔꯣꯏꯀꯣ꯫" "ꯑꯦ, ꯀꯤꯔꯤꯔꯣ ꯕ꯭ꯔꯣ?" "ꯑꯩꯒ ꯇꯤꯟꯅꯕ ꯃꯔꯨꯞꯁꯤꯡ ꯂꯦꯝꯃꯤ ꯍꯥꯏꯅ ꯃꯤꯅ ꯍꯥꯏꯅꯕꯗꯣ ꯄꯥꯝꯖꯩꯌꯦ꯫ ꯅꯈꯣꯏꯗꯤ ꯄꯥꯝꯗ꯭ꯔꯣ?" "ꯍꯣꯏꯅꯦ, ꯄꯥꯝꯕꯩ ꯋꯥꯗꯤ ꯄꯥꯝꯃꯤꯅꯦ꯫ ꯀꯩꯒꯤ ꯄꯥꯝꯃꯣꯏꯗꯣꯏꯅꯣ?" "ꯕ꯭ꯔꯣ, ꯅꯪꯅ ꯑꯉꯥꯡ ꯑꯃ ꯊꯤꯖꯤꯟꯈ꯭ꯔꯤꯁꯦ ꯄꯥꯎ ꯌꯧꯗ꯭ꯔ ꯃꯥꯜꯂꯦ꯫ ꯍꯧꯖꯤꯛꯐꯥꯎ ꯊꯣꯔꯛꯇꯦ꯫ ꯀꯣꯜ ꯇꯧꯁꯤꯟꯒꯦꯔꯣ ꯑꯩꯉꯣꯟꯗꯒꯤ?" "ꯇꯧꯗ꯭ꯔꯁꯨ ꯌꯥꯅꯤ, ꯑꯗꯨꯝ ꯊꯣꯛꯂꯛꯅꯤ꯫ ꯐꯣꯟ ꯇꯧꯁꯤꯟꯕꯗꯣ ꯃꯃꯥꯍꯣꯏ ꯄꯥꯏꯔꯛꯀꯗ꯭ꯔꯥ ꯈꯪꯗꯦ꯫" "ꯑꯁ, ꯀꯤꯃꯜ ꯂꯥꯛꯃꯜꯂꯦꯍꯦ꯫ ꯕ꯭ꯔꯣ, ꯅꯪꯅ ꯏꯅꯩ ꯅꯩꯗ꯫ ꯅꯅꯦꯝꯄꯣꯛ ꯐꯪꯉꯦ ꯋꯥꯔꯤ ꯁꯥꯟꯅꯩ, ꯅꯀꯨꯕꯣꯛ ꯐꯪꯉꯦ ꯈꯨꯔꯨꯝ ꯁꯜꯂꯤ꯫ ꯀꯅꯥꯝꯇꯅ ꯇꯧꯕ ꯉꯝꯕ ꯅꯠꯇꯦ꯫ ꯃꯁꯛ ꯐꯖꯕ ꯍꯥꯏꯁꯦ ꯁꯤ ꯉꯥꯛꯇꯅꯤ, ꯍꯥꯏ ꯀꯥꯟꯗꯦ꯫ ꯑꯩ ꯏꯊꯤ ꯊꯤꯕ ꯑꯣꯏꯔꯝꯃꯣ꯫ ꯀꯧꯅꯤꯡꯕ ꯀꯥꯏ ꯀꯧꯔꯣꯏ꯫ ꯂꯥꯏꯔꯤꯛꯁꯨ ꯄꯥꯅꯤꯡꯗꯦ, ꯉꯧꯁꯨ ꯉꯧꯁꯤꯟꯅꯩ꯫" "ꯕ꯭ꯔꯣ, ꯑꯊꯤꯕ ꯉꯧꯁꯤꯟꯅꯕ ꯃꯤ ꯑꯣꯏꯔꯝꯃꯗꯤ ꯀꯝꯗꯧꯕ?" "ꯑꯊꯤꯕ ꯍꯤꯡꯕ ꯌꯥꯗꯦ ꯍꯥꯏꯕꯩ ꯃꯑꯣꯡꯅꯤ ꯕ꯭ꯔꯣ ꯅꯪꯒꯤꯗꯣ꯫" "ꯑꯗꯨꯒꯤ ꯋꯥ ꯅꯠꯇꯦꯃꯤ, ꯑꯩꯒꯤ ꯑꯣꯏꯔꯤꯕ ꯀꯟꯗꯤꯁꯟꯁꯤꯒꯤ ꯍꯥꯏꯕꯅꯤ꯫ ꯑꯩꯕꯨ ꯀꯔꯤ ꯐꯔꯤꯒꯦ? ꯁꯛ ꯐꯖꯕꯁꯤꯈꯛꯅꯦ ꯂꯧꯈꯠꯄ ꯌꯥꯔꯤꯕ, ꯑꯇꯣꯞꯄ ꯑꯝꯇ ꯌꯥꯗ꯭ꯔꯦ꯫ ꯏꯁꯣꯔꯅ ꯑꯊꯤꯕ ꯐꯖꯕ ꯈꯛꯇꯅꯤ ꯃꯥ ꯃꯥꯒꯤ ꯁꯦꯝꯂꯝꯕ꯫" "ꯁꯤꯡꯒꯜ ꯑꯣꯏꯔꯤꯕ ꯃꯌꯥꯝꯁꯤꯅ ꯀꯝꯗꯧꯕ?" "ꯃꯈꯣꯏꯁꯤꯅꯅꯦ, ꯖꯨꯔꯥ ꯌꯥꯝꯃꯟꯗꯅ ꯀꯔꯝꯕꯒ ꯄꯥꯗꯣꯏꯅꯣ ꯈꯟꯕꯗꯅꯦ ꯃꯇꯝ ꯃꯥꯡꯕ ꯑꯣꯏꯔꯝꯅꯤ꯫ ꯑꯗꯨꯗꯩ ꯂꯤꯕ ꯍꯥꯏꯗꯣ ꯂꯤꯈꯤꯕ꯫ ꯑꯗꯣ ꯕ꯭ꯔꯣ, ꯂꯥꯛꯄꯒꯤꯗꯤ ꯖꯨꯔꯥ ꯐꯪꯈ꯭ꯔꯦ꯫ ꯏꯕꯥꯅꯤꯒꯤ ꯈꯪꯅꯕ ꯃꯤꯗꯤ ꯂꯩ ꯍꯥꯏꯕꯨ ꯆꯦꯛꯁꯤꯟꯕꯗꯤ ꯐꯩꯁꯦ꯫" "ꯖꯨꯔꯥ ꯌꯥꯝ ꯂꯩꯈꯤꯕꯩ ꯃꯑꯣꯡꯅꯤꯅꯦ꯫" "ꯑꯗꯨꯏ ꯅꯠꯇꯦꯗ, ꯂꯩꯔꯝꯅꯤꯁꯨ ꯊꯥꯖꯗꯦ꯫ ꯖꯨꯔꯥꯕꯨ ꯄꯪꯁꯦꯝ ꯁꯦꯝ ꯌꯥꯕꯗꯧꯅ꯫ ꯑꯃꯨꯛ ꯁꯦꯝꯈ꯭ꯔꯗꯤ ꯍꯣꯡꯗꯣꯛ ꯍꯣꯡꯖꯤꯟ ꯇꯧꯕ ꯍꯧꯅꯗꯦꯗ꯫ ꯑꯃꯗꯨꯗꯤ ꯃꯄꯥꯟ ꯂꯝꯗ ꯇꯝꯈꯤꯗꯧ ꯃꯥꯜꯂꯤꯗ꯫ ꯅꯪ ꯁꯤꯗ ꯖꯨꯔꯥ ꯁꯥꯈ꯭ꯔꯕꯅꯤ ꯍꯥꯏꯔꯒ ꯂꯩꯊꯣꯛꯄꯗꯤ ꯌꯥꯔꯣꯏ꯫" "ꯕ꯭ꯔꯣ, ꯅꯪ ꯃꯥꯏ ꯃꯅꯥꯛ ꯆꯠꯂꯣꯏꯗ꯭ꯔꯣ?" "ꯆꯠꯇꯣꯏꯅꯤ, ꯄꯩꯁꯥ ꯇꯨꯡꯁꯜꯂꯒ꯫" "ꯅꯈꯣꯏꯗ ꯂꯦꯛꯄꯅꯤ ꯍꯥꯏꯕꯁꯨ ꯌꯥꯔꯣꯏ, ꯀꯅꯥꯒꯤꯗ ꯂꯩ ꯍꯥꯏꯖꯟꯗꯣꯏꯅꯣ ꯈꯪꯗꯦ꯫ ꯑꯃꯗꯤ ꯍꯥꯏꯔꯒ ꯗꯁꯥ ꯎꯄꯥꯏ ꯇꯧꯔꯗꯣꯏꯅꯤ꯫" "ꯑꯦ, ꯑꯩꯈꯣꯏ ꯃꯥꯃ ꯍꯣꯏꯗꯅꯦ, ꯂꯨꯍꯣꯡꯕꯒꯤ ꯊꯕꯛ ꯅꯣꯝꯃꯨꯁꯦꯅ ꯑꯩ ꯍꯧꯕ ꯂꯥꯛꯀꯦ꯫ ꯑꯗꯨꯗ ꯑꯗꯨꯝ ꯊꯣꯔꯛꯑꯣ꯫ ꯑꯗꯣ ꯑꯩꯁꯨ ꯀꯣꯏꯕ ꯄꯨꯕꯤ ꯇꯥꯕ꯫ ꯄꯩꯁꯥꯁꯨ ꯑꯩ ꯑꯗꯨꯝ ꯇꯨꯡꯁꯤꯟꯖꯒꯦ꯫" "ꯍꯣꯏ, ꯌꯥꯏ꯫ ꯑꯩꯒꯤ ꯂꯩꯐꯝꯒ ꯃꯥꯒ ꯅꯛꯅꯕ ꯑꯣꯏꯔꯗꯤ ꯐꯩ꯫ ꯑꯩꯅ ꯑꯗꯨꯝ ꯒꯥꯏꯗ ꯇꯧꯒꯦ꯫" ꯗꯦꯕꯤꯠꯅ ꯍꯥꯏꯔꯛꯄꯅꯤ꯫ ꯂꯥꯛꯄꯅ, "ꯅꯪꯁꯨ ꯇꯤꯀꯦꯠ ꯀꯛꯇꯨꯅ ꯂꯥꯛꯇꯧꯅꯤ ꯀꯩꯅꯣ꯫ ꯑꯩꯈꯣꯏ ꯑꯅꯤꯗ ꯆꯠꯍꯟꯒꯦ ꯈꯜꯂꯤꯔꯣ? ꯑꯍꯨꯝ ꯁꯨꯔꯀꯥꯟꯗꯅꯤ ꯅꯨꯡꯉꯥꯏꯕ ꯍꯥꯏ ꯅꯨꯡꯉꯥꯏꯗꯣꯏꯁꯦ꯫" "ꯍꯣꯏ ꯕ꯭ꯔꯣ, ꯅꯣꯕꯦꯝꯕꯔꯗ ꯆꯠꯁꯦ, ꯃꯥꯒꯤ ꯕꯔꯊꯗꯦꯒꯤ ꯁꯔꯄ꯭ꯔꯥꯏꯖ ꯄꯤꯕ ꯑꯣꯏꯅ꯫ ꯀꯩꯒꯨꯝꯕ ꯁꯦꯃꯦꯁꯇꯔ ꯑꯦꯛꯖꯥꯝꯅ ꯃꯔꯛꯇ ꯇꯥꯁꯤꯟꯗꯕ ꯇꯥꯔꯗꯤ꯫ ꯅꯣꯕꯦꯝꯕꯔ ꯍꯧꯔꯛꯄꯗ ꯅꯠꯇ꯭ꯔꯣ? ꯑꯗꯨꯗꯤ ꯇꯥꯗꯕꯁꯨ ꯌꯥꯏ, ꯇꯥꯕꯁꯨ ꯌꯥꯏꯅꯦ꯫ ꯒ꯭ꯌꯥꯟ ꯑꯃ ꯇꯥꯗꯦꯗ꯫ ꯇꯥꯟꯖꯥ ꯆꯥꯕ ꯑꯃ ꯌꯦꯡꯉ ꯆꯠꯄ ꯍꯥꯏꯗꯨꯅꯤ꯫ ꯑꯁ, ꯃꯁꯤ ꯅꯨꯄꯤꯁꯤꯅ ꯑꯁꯨꯛ ꯌꯥꯝ ꯀꯨꯏꯔꯤꯁꯦ ꯀꯩꯒꯤꯅꯣ? ꯍꯦꯟꯃꯟꯈ꯭ꯔꯦꯗ꯫ ꯃꯌꯨꯝ ꯈꯪꯕ ꯅꯠꯇ꯭ꯔꯣ? ꯍꯦꯛꯇ ꯆꯪꯁꯤꯟꯁꯤꯔꯣ, ꯃꯈꯣꯏ ꯀꯣꯂꯦꯖꯀꯤ ꯃꯤ ꯁꯥꯔꯒ? ꯑꯦ, ꯑꯩ ꯑꯗꯨꯗꯤ ꯗꯥꯏ ꯂꯩꯇꯦꯀꯣ꯫ ꯐꯥꯔꯀꯥꯟꯗ ꯌꯥꯝ ꯐꯔꯛ ꯇꯥꯅꯅꯤ꯫ ꯉꯥꯏꯍꯥꯛ ꯌꯦꯡꯈꯤꯁꯤ꯫ ꯎꯅꯔꯒ ꯈꯣꯟꯊꯤ ꯆꯥꯕꯒ ꯐꯣꯟꯗ ꯆꯩꯔꯛꯄꯒ ꯐꯣꯟꯅ ꯁꯥꯊꯤꯅ ꯐꯕ ꯍꯦꯜꯂꯤ꯫" ꯔꯥꯖꯕꯤꯔꯅ ꯍꯥꯏꯔꯛꯄꯅꯤ꯫ ꯗꯦꯕꯤꯠꯅ, "ꯀꯗꯥꯏ ꯐꯣꯟꯗꯣ? ꯁꯦ ꯇꯧꯖꯔꯣ꯫ ꯑꯗꯨꯒ ꯀꯩꯒꯤ ꯀꯨꯏꯔꯤꯅꯣ ꯍꯪꯉꯨ꯫ ꯅꯊꯟꯇ ꯅꯠꯇꯦ, ꯑꯩꯈꯣꯏꯅꯤꯁꯨ ꯌꯥꯎꯋꯦꯅ ꯍꯥꯏꯗꯧꯕ꯫" "ꯑꯣꯀꯦ ꯕ꯭ꯔꯣ꯫" ꯃꯥꯏꯗꯨꯕꯨ ꯀꯣꯏꯅꯕ ꯅꯨꯄꯥ ꯂꯥꯛꯑꯦ ꯀꯥꯏꯅ ꯀꯦꯔꯤ ꯖꯥꯠꯂꯣ? ꯑꯣꯏꯔꯝꯗꯧꯁꯨ ꯃꯥꯜꯂꯤ꯫ "ꯆꯠꯂꯕꯣ ꯐꯣꯟꯗꯣ?" "ꯉꯥꯏꯈꯣ, ꯄꯥꯏꯔꯛꯈꯤꯁꯅꯨ, ꯑꯩ ꯍꯪꯈꯤꯒꯦ꯫ ꯃꯤ ꯉꯥꯏꯕ ꯋꯥꯏꯀꯣ꯫ ꯑꯩꯈꯣꯏꯒꯤ ꯋꯥꯊꯤ ꯇꯥꯕꯅ ꯍꯦꯟꯅ ꯋꯥꯕ ꯃꯤꯁꯨ ꯌꯥꯎꯔꯝꯗꯣꯏꯅꯤꯗ꯫" "Is it?" "Yes, it is." Debit ꯁꯥꯎꯔꯞ ꯇꯧꯅ, "ꯀꯥꯏ ꯂꯩꯒꯦ? ꯍꯧꯖꯤꯛꯐꯥꯎ ꯀꯩꯗꯧꯔꯤꯒꯦ? ꯉꯁꯥꯏꯗꯩꯅꯤ ꯉꯥꯏꯔꯤꯁꯦ꯫ ꯑꯉꯥꯡ ꯊꯥꯖꯤꯟꯈꯤꯕꯗꯣ ꯀꯩꯝꯇ ꯍꯥꯏꯔꯛꯇ꯭ꯔꯣ?" "ꯈꯪꯉꯤ, ꯉꯥꯏꯍꯥꯛ ꯉꯥꯏꯈꯣ꯫ ꯑꯩ ꯐꯤ ꯊꯥꯗꯣꯛꯄ ꯂꯣꯏꯗ ꯉꯥꯏꯔꯤ, ꯊꯣꯔꯛꯑꯒꯦ꯫ ꯊꯥꯖ ꯑꯝꯇ ꯍꯧꯔꯨꯈꯤꯒꯦ꯫" "ꯌꯥꯔꯦ, ꯃꯤꯒ ꯑꯝꯇ ꯍꯧꯕꯤꯔꯅꯨ꯫ ꯀꯩ ꯀꯥꯟꯗꯕꯗ, ꯅꯪ ꯑꯗꯨꯝ ꯊꯣꯔꯛꯑꯣ꯫" "ꯅꯪ ꯅꯃꯥꯟꯅꯕ ꯑꯅꯤꯒ ꯂꯥꯛꯏ ꯅꯠꯇ꯭ꯔꯣ? ꯃꯤꯅ ꯑꯩꯁꯦ ꯑꯃꯨꯛ ꯅꯨꯄꯥ ꯑꯍꯨꯝ ꯎꯅꯩ ꯍꯥꯏꯕꯗꯨꯔꯕ ꯄꯥꯝꯃꯤꯁꯦ? ꯑꯩꯗꯤꯅꯦ, ꯑꯗꯨꯝꯕ ꯃꯤꯡꯊꯣꯜꯗꯣ ꯄꯥꯝꯗꯦ꯫" "ꯑꯦ, ꯃꯥꯅ ꯑꯣꯏꯅꯒ ꯏꯁꯧ ꯇꯧꯏꯅꯦ꯫" "ꯅꯈꯣꯏ ꯑꯍꯨꯝ ꯄꯨꯜꯂꯒꯅꯦ, ꯑꯗꯨꯋꯥꯏꯗ ꯋꯥ ꯌꯥꯝ ꯉꯥꯡꯉꯝꯒꯅꯨꯀꯣ꯫ ꯑꯩꯈꯣꯏ ꯂꯩꯀꯥꯏꯁꯦ ꯃꯤ ꯌꯥꯝ ꯅꯣꯛꯅꯒꯟꯕꯅꯦ꯫ ꯅꯣꯏꯅ ꯈꯖꯤꯛ ꯉꯥꯡꯕꯗꯅꯦ, ꯑꯥ ꯌꯧꯅꯅꯤ ꯍꯥꯏꯅꯈꯤꯗꯣꯏꯕ꯫" "ꯀꯩꯁꯨ ꯉꯥꯡꯗꯤꯌꯦ꯫" "ꯑꯧ, ꯊꯥꯖꯩꯌꯦ꯫ ꯑꯉꯥꯡꯅ ꯄꯥꯎ ꯍꯦꯟꯖꯤꯟꯅ ꯇꯝꯃꯤꯔꯥ, ꯑꯩꯅ ꯍꯦꯟꯖꯤꯟꯅ ꯇꯥꯔꯤꯔꯥ, ꯅꯈꯣꯏꯅ ꯍꯦꯟꯖꯤꯜꯂꯤꯔꯥ ꯑꯃꯗꯤ ꯇꯧꯔꯦ꯫" "ꯑꯁ, ꯌꯥꯔꯦ, ꯃꯔꯩ ꯇꯧ ꯂꯩꯔꯅꯨ꯫ ꯀꯣꯛ ꯊꯣꯔꯛꯑꯣ ꯑꯗꯨꯝ꯫" "ꯍꯣꯏ, ꯊꯝꯃꯒꯦ꯫ ꯑꯗꯣ, ꯀꯤꯂꯤ ꯆꯅꯥ ꯌꯣꯟꯐꯝꯗ ꯑꯣꯏꯅ ꯉꯥꯏꯔꯝꯃꯣ꯫ ꯁꯤꯡꯖꯨꯒ ꯑꯗꯨꯒ ꯄꯤꯖꯒꯦ꯫" "ꯍꯣꯏ, ꯊꯝꯃꯒꯦ꯫" "ꯀꯩ ꯍꯥꯏꯔꯒꯦ ꯕ꯭ꯔꯣ? ꯊꯣꯔꯛꯑꯒꯦꯅ ꯍꯥꯏꯔꯕ ꯅꯠꯇ꯭ꯔꯣ? ꯀꯨꯏꯔꯣꯏ ꯍꯥꯏꯕ꯭ꯔꯣ?" "ꯐꯤ ꯁꯨꯔꯨꯕꯅꯦꯌꯦ꯫ ꯂꯣꯏꯔꯦ, ꯊꯣꯔꯛꯇꯧꯔꯦ ꯍꯥꯏ꯫ ꯂꯣꯏꯖꯔꯁꯅꯤ꯫ ꯁꯤ ꯁꯨꯝ ꯉꯥꯏ ꯌꯥꯔꯗ꯭ꯔꯣ? ꯀꯦꯂꯤ ꯆꯅꯥ ꯌꯣꯟꯐꯝꯗ ꯂꯩꯔꯝꯃꯣ ꯍꯥꯏ꯫ ꯑꯗꯨꯗ ꯑꯣꯏꯅ ꯆꯠꯂꯁꯤ꯫" ꯉꯁꯥꯏ ꯃꯈꯩ ꯑꯀꯜ ꯑꯊꯧ ꯁꯥꯔꯝꯕꯗꯣ ꯅꯨꯄꯤ ꯍꯦꯛ ꯊꯣꯔꯛꯄꯗꯒꯤ ꯎꯆꯤ ꯃꯈꯨꯟꯗ ꯂꯩꯈꯤꯕꯒꯨꯝ ꯇꯨꯃꯤꯟ ꯂꯩ꯫ ꯑꯥꯔꯕꯤ ꯀꯦꯂꯤ ꯆꯅꯥ ꯃꯣꯔꯣꯛ ꯁꯥꯔꯁꯨ ꯁꯥꯏ ꯍꯥꯏꯈꯤꯗ꯭ꯔꯦ꯫ ꯃꯁꯤ ꯂꯤꯒꯤ ꯄꯥꯋꯔꯒꯤ ꯃꯅꯨꯡꯗꯅꯤ꯫ "ꯑꯩꯒꯤꯁꯦ ꯆꯨꯝꯂꯕ ꯅꯠꯇ꯭ꯔꯣ?" "ꯇꯧꯔꯝꯕ ꯈꯔꯁꯤꯗꯤ ꯆꯨꯝꯃꯤ꯫ ꯅꯪꯅ ꯑꯍꯦꯟꯕ ꯇꯧꯁꯤꯜꯂꯝꯃꯒꯅ ꯅꯦꯒꯦꯇꯤꯚ ꯃꯥꯔꯀꯤꯡ ꯆꯠꯀꯗ꯭ꯔꯥ ꯍꯥꯏꯕꯗꯤ ꯉꯝꯗꯦ꯫ ꯍꯟꯗꯛ ꯈꯟꯗ꯭ꯔꯁꯨ ꯃꯊꯪ ꯈꯟꯅꯕ ꯇꯧꯔ ꯂꯣꯏꯔꯦ꯫ ꯑꯃꯨꯛ ꯊꯥꯕꯗ ꯄꯥꯁ ꯇꯧꯅꯕ ꯍꯣꯠꯅꯗꯧꯅꯤ꯫ ꯀꯩꯒꯤ ꯃꯊꯪ ꯉꯥꯏꯗꯣꯏꯅꯣ? ꯌꯥꯝ ꯂꯨꯈꯤꯕꯁꯨ ꯅꯠꯇꯦ꯫" "ꯑꯗꯨꯕꯨꯅꯤ ꯑꯩꯅ ꯍꯥꯏꯔꯤꯁꯤꯁꯨ꯫ ꯑꯩꯅ ꯑꯗꯨꯛ ꯊꯥꯖꯅ ꯊꯥꯍꯜꯂꯒ ꯀꯩꯒꯤꯅꯣ ꯅꯪꯅ ꯁꯤꯌꯣꯔ ꯑꯣꯏꯗꯕ ꯋꯥ ꯉꯥꯡꯉꯤꯁꯤꯕꯣ?" "ꯔꯤꯖꯜ ꯉꯥꯏꯔꯁꯤꯁꯦ꯫" ꯊꯥꯖꯅ, "ꯌꯥꯔꯦꯗ, ꯌꯥꯝ ꯍꯥꯏꯕꯤꯔꯨꯔꯅꯨ, ꯑꯈꯪꯕ ꯈꯔꯗꯤ ꯇꯧꯔꯝꯃꯤꯗꯅ꯫" "ꯑꯗꯨꯅꯦꯕ꯫ ꯅꯪꯁꯨ ꯈꯪꯉꯤ ꯅꯠꯇ꯭ꯔꯣ ꯊꯥꯖ? ꯃꯤꯅ ꯑꯩꯁꯦ ꯑꯉꯥꯡ ꯑꯃꯒ ꯂꯣꯏꯅꯩ ꯍꯥꯏꯗꯨꯅ ꯀꯔꯝꯕ ꯃꯑꯣꯡꯗ ꯉꯥꯡꯉꯤ, ꯃꯥꯒꯤ ꯔꯤꯖꯜꯅ ꯄꯥꯎꯈꯨꯝ ꯄꯤꯒꯦꯅ ꯈꯟꯈꯤꯕꯩꯅꯤ꯫ ꯑꯗꯣ ꯍꯥꯏꯗꯣꯛꯑꯒ ꯈꯪꯉꯅꯤꯌꯦ, ꯌꯥꯝ ꯈꯜꯂꯨꯅꯨ꯫ ꯅꯣꯏꯅꯤꯗꯤ ꯀꯩꯗꯧꯗꯣꯏꯅꯣ?" ꯔꯥꯖꯕꯤꯔꯅ, "ꯑꯩꯗꯤ ꯁꯤꯗ ꯇꯝꯅꯤ꯫ ꯇꯥꯟ ꯆꯥꯔꯗꯤ ꯀꯣꯂꯦꯖ ꯄꯨꯟꯕ ꯌꯥꯏ꯫ ꯗꯤꯄꯥꯔꯠꯃꯦꯟ ꯐꯥꯎꯗ ꯑꯃꯠꯇ ꯑꯣꯏꯕꯁꯨ ꯌꯥꯏ꯫" "ꯑꯗꯨꯗꯤ ꯊꯦꯡꯅ ꯌꯥꯔꯅꯤꯅꯦ꯫" "ꯑꯧ, ꯊꯦꯡꯅꯕꯗꯤ ꯌꯥꯔꯅꯤ꯫ ꯑꯩꯈꯣꯏ ꯕ꯭ꯔꯣꯒꯤ ꯄꯥꯎꯁꯨ ꯑꯩꯅ ꯑꯗꯨꯝ ꯑꯞꯗꯦꯠ ꯇꯧꯕ ꯌꯥꯔꯅꯤ꯫" "ꯅꯈꯣꯏꯁꯤꯡꯁꯦ ꯂꯥꯏꯔꯤꯛꯀꯤ ꯋꯥꯗꯤ ꯏꯆꯪ ꯆꯪꯗꯦꯀꯣ꯫ ꯏꯊꯧ ꯅꯠꯇꯦ ꯈꯜꯂꯝꯕꯗꯤ ꯌꯥꯏ꯫ ꯑꯗꯨꯕꯨ ꯅꯈꯣꯏꯅ ꯐꯈꯤꯕꯗ ꯑꯩꯅ ꯀꯔꯤꯝꯇ ꯀꯥꯟꯅꯕ ꯅꯠꯇꯦꯅꯦ꯫" ꯂꯥꯛꯄ ꯏꯇꯞ ꯇꯞꯅ, "ꯏꯃꯥꯟꯅꯕꯩ ꯅꯨꯄꯤꯅ ꯑꯍꯟ ꯁꯥꯔꯛꯄꯁꯤꯗꯤ ꯑꯁꯥꯕ ꯆꯥꯁꯦ ꯀꯨꯠ ꯀꯨꯠ ꯌꯣꯠꯂ ꯊꯛꯑ ꯐꯥꯎꯗꯅꯦ ꯁꯥꯕꯒ ꯑꯝꯇ ꯐꯥꯎꯗ꯭ꯔꯦ꯫ ꯍꯧꯒꯠꯇꯅ ꯆꯦꯟꯒꯦ ꯇꯧꯕꯗ ꯈꯣꯡ ꯊꯥꯡꯕꯒ ꯑꯝꯇ ꯊꯣꯛꯍꯟꯗ꯭ꯔꯦ꯫" ꯔꯥꯖꯕꯤꯔꯅ ꯈꯨꯅꯤꯡꯅ ꯀꯛ ꯊꯤꯟꯗꯨꯅ, "ꯇꯥꯅꯤꯅꯦ꯫ ꯀꯩ ꯇꯝꯗꯧꯔꯦ ꯂꯥꯛꯄ ꯅꯪꯗꯤ?" "ꯇꯝꯕꯒꯤꯗꯤ ꯒ꯭ꯔꯦꯖꯨꯑꯦꯁꯟ ꯑꯗꯨꯝ ꯇꯝꯅꯤ꯫ ꯑꯗꯣ ꯍꯟꯗꯛ ASIꯒꯤ ꯑꯦꯛꯖꯥꯝ ꯊꯥꯖꯤꯟꯈꯤꯕꯅꯦ꯫ ꯃꯗꯨ ꯈꯜꯂꯛꯄ ꯇꯥꯔꯗꯤ ꯊꯕꯛ ꯑꯣꯏꯅ ꯑꯗꯨꯝ ꯇꯧꯔꯅꯤ꯫" "ꯐꯩ ꯑꯗꯨꯁꯨ꯫" "ꯐꯅꯤ, ꯍꯅꯨꯕꯤ ꯍꯥꯏꯁꯤꯅꯤ꯫ ꯇꯥꯅꯤꯅꯦ ꯀꯩꯅꯣ ꯉꯥꯡꯉꯤꯗꯣ, ꯑꯃꯨꯛ ꯆꯩꯕꯤꯗꯅ꯫" "ꯀꯩꯅꯣ ꯅꯣꯏꯅꯤꯅ ꯇꯨꯃꯤꯟꯅ ꯂꯩꯔꯤꯗꯤ?" "ꯁꯨꯝ ꯋꯥꯔꯤ ꯇꯥꯕꯩ ꯋꯥꯅꯤꯗ꯫ ꯑꯩꯈꯣꯏꯗꯤ ꯀꯩ ꯍꯥꯏꯅꯤ? ꯀꯩ ꯋꯥꯔꯤ ꯁꯥꯅꯤꯁꯨ ꯈꯪꯗꯦ꯫" "ꯑꯩꯁꯦ ꯈꯔ ꯑꯍꯜ ꯁꯥꯕꯅꯤ꯫ ꯃꯁꯤꯒꯤ ꯅꯈꯣꯏꯅ ꯈꯔ ꯅꯨꯡꯉꯥꯏꯔꯝꯃꯣꯏ꯫ ꯑꯗꯣ ꯃꯇꯥꯡ ꯑꯃꯗꯗꯤ ꯅꯈꯣꯏꯒꯤ ꯄꯨꯟꯁꯤꯗ ꯀꯥꯟꯅꯔꯛꯄꯁꯨ ꯌꯥꯔꯤꯕꯅꯤ꯫" "ꯑꯗꯨꯒꯤꯗꯤ ꯀꯩꯝ ꯈꯟꯗꯦꯗ꯫" "ꯈꯔ ꯍꯥꯏꯔꯗꯤ ꯌꯥꯔꯦ꯫ ꯃꯤ ꯅꯣꯡ ꯐꯥꯗꯣꯛ ꯂꯥꯛꯄꯁꯤꯗ ꯃꯇꯨꯡꯗ ꯂꯥꯛꯅꯤꯡꯉꯔꯣꯏ꯫" ꯗꯦꯕꯤꯠꯅ ꯂꯤꯗ ꯑꯣꯟꯁꯤꯟꯗꯨꯅ ꯍꯥꯏꯕꯅꯤ꯫ ꯔꯥꯖꯕꯤꯔꯅ, "ꯕ꯭ꯔꯣ, ꯀꯩꯝ ꯈꯟꯗꯦꯗ꯫ ꯑꯗꯨꯃꯥꯏ ꯍꯥꯏꯕ ꯍꯧꯅꯗꯦ꯫ ꯅꯪ ꯑꯩꯈꯣꯏꯁꯦ ꯑꯃꯅ ꯑꯃ ꯈꯪꯅꯗꯨꯅ ꯇꯤꯟꯅꯔꯕꯅꯤ꯫ ꯀꯩꯝ ꯈꯟꯗꯦꯁꯦ꯫" "ꯌꯥꯝ ꯒ꯭ꯌꯥꯟ ꯇꯥꯏ ꯅꯣꯏ ꯑꯍꯨꯝꯁꯦ꯫ ꯊꯥꯁꯤꯅ ꯍꯥꯏꯔꯛꯄꯅꯤ꯫ ꯂꯤꯂꯤꯅ, "ꯇꯥꯕ ꯃꯥꯟꯕꯅꯤ, ꯀꯨꯞꯊꯔꯗꯤ ꯀꯗꯥꯏꯗꯅꯣꯃ ꯏꯍꯣ ꯍꯣꯕꯅꯤ꯫" "ꯊꯥꯏꯅꯩ ꯋꯥꯅꯤꯗ꯫" "ꯅꯆꯤꯟ ꯊꯤ ꯍꯥꯏꯅꯤ, ꯊꯥꯏꯅꯗꯤꯅꯦ ꯂꯥꯏꯔꯤꯛ ꯑꯝꯇ ꯄꯥꯅꯤꯡꯗꯕꯅꯤ, ꯁ꯭ꯀꯨꯜꯁꯤꯅ ꯁꯨꯡꯆꯠ ꯍꯦꯛ ꯆꯠꯅꯤꯡꯗꯦ꯫ ꯑꯗꯨ ꯃꯇꯝꯗꯣ ꯑꯩꯈꯣꯏ ꯑꯑꯣꯟꯕ ꯂꯥꯛꯇ꯭ꯔꯤ, ꯑꯗꯨꯅꯅꯤ꯫ ꯃꯇꯝꯗꯨꯗ ꯒ꯭ꯌꯥꯟ ꯇꯥꯔꯝꯃꯒ ꯍꯧꯖꯤꯛ ꯉꯥꯎꯗꯣꯏ ꯁꯔꯨꯛꯄꯨꯗꯤ ꯑꯗꯨꯅ ꯐꯔꯤꯅꯤ꯫ ꯐꯠꯇꯦ ꯍꯥꯏꯕꯁꯨ ꯄꯨꯟꯁꯤꯗ ꯇꯝꯍꯧꯔꯦꯗꯅ꯫" ꯄꯥꯎꯈꯨꯝꯁꯨ ꯋꯥꯠꯇꯕꯅꯤ꯫ ꯏꯀꯥꯏꯔ ꯃꯥꯜꯂꯦ, ꯃꯈꯣꯏ ꯑꯍꯨꯝꯁꯦ ꯀꯩꯝꯇ ꯆꯥꯗ꯭ꯔꯤ꯫ ꯅꯠꯇ꯭ꯔꯒ ꯑꯇꯣꯞꯄ ꯑꯍꯥꯎꯕ ꯆꯥꯁꯤꯜꯂꯛꯄꯩꯔꯣ? ꯅꯠꯇ꯭ꯔꯒ ꯆꯥꯗꯣꯏ ꯂꯩꯕꯩꯔꯣ? ꯆꯥꯁꯤꯜꯂꯣ, ꯄꯥꯛꯅꯝꯒ ꯍꯥꯞꯄꯤꯍꯟꯒꯦ꯫ ꯌꯥꯔꯅꯤ, ꯃꯣꯔꯣꯛ ꯁꯥꯕ ꯋꯥꯠꯄ ꯃꯥꯜꯂꯦ, ꯑꯗꯨꯅ ꯍꯥꯎꯕ ꯈꯔ ꯋꯥꯠꯂꯦ꯫ ꯌꯥꯅꯤ, ꯁꯤꯗꯨꯝ ꯉꯝꯁꯤꯟꯒꯦ꯫ ꯆꯥꯅꯤꯡꯗꯕꯗꯤ ꯌꯥꯝ ꯆꯥꯁꯤꯜꯂꯨꯅꯨ, ꯍꯣꯔꯦꯟ ꯑꯃꯨꯛ ꯐꯔꯛ ꯇꯥꯅꯤ꯫ ꯑꯁꯤꯒꯤ ꯍꯋꯥꯏ ꯃꯪꯒꯟ ꯑꯉꯧꯕꯁꯦ ꯈꯔ ꯂꯧꯕꯤꯒꯦ, ꯑꯁꯤꯁꯨ ꯍꯥꯎꯕꯅꯤ꯫ ꯉꯁꯥꯏꯅ ꯆꯥꯅꯤꯡꯉꯕꯅꯤ, ꯍꯥꯏ ꯉꯝꯗ ꯇꯧꯕꯅꯤ꯫ ꯀꯩ ꯍꯥꯏꯕ? ꯌꯥꯝ ꯄꯤꯖꯔꯦ ꯍꯥꯏꯕ꯫ ꯉꯁꯤꯗꯤ ꯑꯩꯈꯣꯏꯅꯗꯤ ꯀꯩꯝꯇ ꯄꯤꯖꯕꯁꯨ ꯉꯝꯗꯦ꯫ ꯅꯈꯣꯏꯅ ꯀꯣꯟꯅ ꯃꯇꯤꯛ ꯆꯥꯔꯀꯥꯟꯗ ꯆꯥꯔꯒꯦ, ꯍꯧꯖꯤꯛꯀꯤꯗꯤꯅꯦ ꯑꯩꯅ ꯑꯗꯨꯝ ꯂꯩꯔꯒꯦ꯫ ꯅꯨꯡꯕꯨ ꯅꯨꯡꯉꯥꯏꯔꯝꯅꯤ ꯑꯉꯥꯡ ꯂꯣꯏꯅꯕꯁꯦ꯫ ꯑꯩꯈꯣꯏꯗꯤ ꯁꯤꯡꯒꯜ ꯑꯣꯏꯗ꯭ꯔꯦꯀꯣ꯫ ꯑꯩꯁꯨ ꯅꯨꯄꯤ ꯊꯤꯔꯦꯀꯣ꯫ ꯄꯨꯔꯥ ꯑꯌꯥꯕꯤꯅꯤꯍꯦ꯫ ꯑꯗꯨꯗꯤ ꯑꯩꯈꯣꯏ ꯑꯃꯨꯛ ꯍꯟꯅꯕ ꯇꯧꯔꯒꯦ꯫ ꯔꯤꯖꯜ ꯍꯥꯏꯗꯣꯛꯑꯀꯥꯟꯗ ꯑꯃꯨꯛ ꯊꯦꯡꯅꯁꯤ꯫ ꯑꯗꯨꯗꯅ ꯑꯩꯅ ꯑꯆꯥꯄꯣꯠ ꯀꯣꯡꯉꯒꯦ꯫ ꯍꯣꯏ, ꯍꯣꯏ꯫ ꯑꯗꯨꯗꯗꯤ ꯅꯪꯉꯣꯟꯗ ꯂꯩꯍꯟꯒꯦ꯫ ꯌꯨꯝ ꯆꯪꯕꯒ ꯄꯥꯎ ꯑꯃꯗꯤ ꯍꯥꯏꯔꯛꯄ ꯀꯥꯎꯅꯨꯀꯣ꯫ ꯅꯪꯒꯤ ꯊꯣꯛꯄ ꯑꯃ ꯇꯧ ꯂꯩꯕꯗꯣ ꯂꯩꯅꯨ꯫ ꯍꯣꯏ꯫ ꯅꯃꯥꯗ ꯃꯅꯝꯁꯦ ꯅꯝꯍꯜꯂꯨꯗꯅ ꯑꯁꯣꯏ ꯑꯉꯥꯝ ꯌꯥꯎꯗꯅꯕ꯫ ꯆꯠꯊꯣꯛꯎꯗ꯫ ꯅꯣꯡꯃꯒꯤ ꯈꯔ ꯀꯣꯏ, ꯈꯔ ꯆꯠ, ꯈꯔ ꯆꯥꯅ, ꯃꯁꯤꯅ ꯃꯈꯣꯏꯒꯤ ꯃꯁꯤꯟ ꯍꯥꯏꯕꯗꯨ ꯑꯣꯏꯔꯝꯃꯤ꯫ ꯃꯝꯇꯥ! ꯃꯝꯇꯥ! ꯅꯪꯕꯨ ꯇꯥꯕ꯭ꯔꯅꯦꯍꯦ? ꯀꯗꯥꯏꯗ ꯂꯩꯒꯦ? ꯑꯃꯨꯛꯇ ꯊꯣꯔꯛꯎꯅꯦ꯫ ꯍꯥꯏ, ꯃꯝꯇꯥ! ꯑꯩꯅ ꯀꯧꯔꯤꯕꯁꯤ ꯇꯥꯕ ꯅꯠꯇ꯭ꯔꯣ? ꯀꯩꯗꯧꯕ ꯌꯥꯎꯔꯒꯦ ꯃꯈꯣꯏ ꯄꯥꯕꯨꯡ? ꯍꯩ, ꯊꯣꯏꯕꯒꯤ ꯀꯥꯎꯟꯁꯤꯜ ꯑꯦꯛꯖꯥꯝꯗꯣ ꯉꯁꯤ ꯔꯤꯖꯜꯠ ꯍꯥꯏꯗꯣꯛꯅꯤꯅ ꯃꯌꯥꯝꯅ ꯍꯥꯏꯅꯍꯧꯋꯤꯅꯦ꯫ ꯑꯩꯁꯨ ꯀꯣꯂꯦꯖꯇ ꯐꯝꯕ ꯉꯝꯗꯕꯗꯒꯤ ꯍꯦꯛꯇ ꯍꯜꯂꯛꯑꯕꯅꯤ꯫ ꯍꯩꯃꯥ, ꯏꯆꯥꯒꯤ ꯔꯤꯖꯜꯇꯤ ꯀꯝꯗꯧꯔꯦ ꯃꯈꯣꯏ ꯄꯥꯕꯨꯡ? ꯑꯩꯁꯨ ꯈꯪꯗ꯭ꯔꯤꯅꯦ꯫ ꯍꯥꯏꯗꯣꯛꯑꯅꯤ ꯍꯥꯏꯕꯗꯨ ꯈꯪꯉꯤ꯫ ꯍꯥꯏꯗꯣꯛꯑꯗꯤ ꯄꯥꯎ ꯂꯥꯛꯀꯅꯤ꯫ ꯃꯥꯗꯤ ꯀꯗꯥꯏ ꯂꯩꯍꯧꯒꯦ? ꯏꯔꯨ ꯂꯨꯈꯤꯕꯅꯦ꯫ ꯊꯣꯔꯛꯑꯒꯅꯦ ꯄꯥꯎꯁꯤ ꯇꯝꯃꯁꯤ꯫ ꯑꯁ, ꯑꯩ ꯏꯁꯥꯁꯦ ꯀꯩꯅꯣꯝ ꯇꯧꯔꯦꯗ꯫ ꯅꯣꯏ ꯅꯨꯄꯤꯒꯤ ꯄꯥꯈꯠꯄꯤ ꯊꯀꯠꯄꯤꯗꯣ ꯑꯩꯒꯤ ꯏꯆꯥꯗ ꯎꯠꯄ ꯌꯥꯔꯣꯏꯀꯣ꯫ ꯇꯞꯅ ꯏꯪꯅ ꯄꯥꯎ ꯇꯝꯁꯤ꯫ ꯑꯗꯨꯒꯅꯦ, ꯔꯤꯖꯜꯇꯣ ꯌꯦꯡꯗꯧꯅꯤ꯫ ꯏꯔꯨ ꯂꯨꯕ ꯂꯣꯏꯔꯗꯨꯅ ꯃꯤꯡꯁꯦꯜ ꯃꯃꯥꯡꯗ ꯂꯦꯞꯇꯨꯅ ꯂꯣꯏꯁꯤꯟꯅꯕ ꯂꯥꯛꯅꯔꯦ꯫ ꯃꯈꯥꯗ ꯃꯃꯥ ꯃꯄꯥꯅ ꯃꯥꯕꯨ ꯈꯧꯔꯥꯡꯅ ꯉꯥꯏꯔꯤ ꯍꯥꯏꯕ ꯈꯪꯂꯝꯗꯦ꯫ ꯐꯣꯟ ꯑꯃꯨꯛ ꯆꯦꯛ ꯇꯧꯏ꯫ ꯂꯩꯇ꯭ꯔꯦ, ꯃꯤꯁ ꯀꯣꯜꯒ SMSꯀ ꯃꯌꯥꯝꯁꯤꯗꯤ꯫ ꯑꯗꯨꯁꯨ ꯀꯝꯄꯅꯤ ꯉꯥꯛꯇ ꯑꯣꯏꯅ ꯇꯧꯔꯗꯅ꯫ ꯅꯨꯡꯇꯤꯒꯤ ꯑꯣꯐꯔ ꯄꯤꯕ ꯉꯝꯕꯁꯦ ꯀꯝꯄꯅꯤ ꯃꯉꯥꯏꯔꯦ꯫ ꯀꯌꯥꯝ ꯄꯩꯁꯥ ꯂꯩꯔꯖꯥꯠꯅꯣ? ꯊꯥꯎ ꯑꯣꯐꯔ ꯄꯤꯕꯒꯤ ꯀꯝꯄꯅꯤ ꯑꯃ ꯂꯩꯔꯗꯤ ꯅꯨꯡꯉꯥꯏꯅꯤꯗ꯫ ꯍꯥꯞꯅꯗꯣꯏ ꯃꯌꯥꯝꯁꯦ ꯑꯩꯉꯣꯟꯗꯒꯤ ꯍꯧꯅ ꯑꯃꯨꯛ ꯍꯥꯞꯄꯨꯅꯤ, ꯑꯃꯨꯛ ꯈꯥꯏꯗꯣꯛꯅꯤ꯫ ꯐꯅ ꯑꯗꯨꯝ ꯇꯣꯡꯖꯅꯤ ꯃꯈꯣꯏꯁꯨ ꯑꯩꯁꯨ꯫ ꯑꯦ, ꯁꯤꯃꯗꯤ ꯌꯥꯔꯣꯏꯕꯤꯒꯤ SMSꯅꯤ꯫ ꯀꯩ ꯅꯨꯃꯤꯠꯅꯣ? ꯑꯦꯛꯖꯥꯝ ꯍꯥꯏꯗꯣꯛꯅꯤ ꯍꯥꯏꯅ ꯇꯥꯏ꯫ ꯏꯁꯥꯁꯦ ꯌꯥꯝ ꯂꯩꯇꯥꯗꯦ꯫ ꯅꯪꯁꯨ ꯄꯥꯎ ꯐꯪꯕꯒ ꯑꯩꯉꯣꯟꯗ ꯍꯥꯏꯔꯛꯄ ꯀꯥꯎꯅꯨꯀꯣ꯫ ꯄꯟꯊꯕ ꯇꯧꯗꯦ, ꯀꯣꯜ ꯐꯠ ꯇꯧꯁꯤꯜꯂꯤ꯫ ꯃꯥꯁꯨ ꯄꯥꯈꯠꯄ, ꯂꯥꯡꯇꯛꯅꯕ ꯑꯅꯤꯅ ꯄꯨꯟꯈ꯭ꯔꯦ ꯃꯁꯥꯗꯨ꯫ ꯌꯥꯔꯣꯏꯕꯤ, ꯇꯥꯕ꯭ꯔꯣ? ꯏꯕꯨꯡꯉꯣ, ꯀꯩ ꯍꯥꯏꯕ ꯍꯧꯖꯤꯛꯀꯤꯗꯣ? ꯏꯃꯥꯅꯦ ꯄꯥꯏꯔꯤꯁꯦ꯫ ꯇꯣꯝꯕꯤꯕꯨ ꯄꯥꯏꯍꯜꯂꯨ ꯍꯥꯏꯕ꯭ꯔꯣ? ꯏꯃꯥ, ꯃꯥ ꯂꯩꯕ ꯅꯠꯇ꯭ꯔꯣ? ꯂꯩꯌꯦ꯫ ꯑꯦꯛꯖꯥꯝ ꯍꯥꯏꯗꯣꯛꯅꯤꯅ ꯃꯌꯥꯝꯅ ꯅꯤꯡꯐꯨꯡ ꯅꯤꯡꯐꯨꯡ ꯉꯥꯡꯅꯕꯗꯣ, ꯑꯗꯨꯗ ꯃꯥꯁꯨ ꯃꯁꯥꯁꯦ ꯂꯩꯇꯥꯗ꯭ꯔꯕꯅꯤ꯫ ꯑꯩꯁꯨꯅꯦ, ꯈꯪꯅꯤꯡꯕꯅ ꯂꯣꯏꯔꯦ꯫ ꯑꯩꯁꯨ ꯍꯧꯖꯤꯛꯇ SMS ꯎꯔ ꯈꯪꯕꯅꯤ꯫ ꯁꯦ, ꯁꯦ, ꯇꯣꯝꯕꯤ ꯄꯥꯏꯍꯜꯂꯛꯀꯦ꯫ ꯍꯣꯏ, ꯏꯃꯥ꯫ ꯀꯥꯏꯗ ꯂꯩꯔꯨꯒꯦ? ꯐꯣꯟ ꯇꯧꯕꯁꯨ ꯕꯤꯖꯤ ꯂꯩ, ꯃꯦꯁꯦꯖ ꯊꯥꯔꯁꯨ ꯔꯤꯄ꯭ꯂꯥꯏ ꯄꯤꯔꯛꯇꯦ꯫ ꯀꯅꯥ ꯃꯤꯒ ꯋꯥꯔꯤ ꯁꯥꯟꯅꯔꯨꯏꯅꯣ? ꯀꯅꯥꯝꯇꯒ ꯋꯥꯔꯤ ꯁꯥꯕ ꯅꯠꯇꯦꯗ꯫ ꯑꯩ ꯕꯥꯠꯔꯨꯝꯗ ꯂꯩꯔꯨꯏ꯫ ꯊꯣꯔꯛꯄꯗ ꯀꯝꯄꯅꯤꯒꯤ ꯃꯤꯁ ꯀꯣꯜ ꯌꯥꯝ ꯂꯩꯔꯝꯃꯤ꯫ ꯃꯈꯣꯏ ꯇꯧꯔꯛꯄꯒ ꯅꯪ ꯇꯧꯔꯛꯄꯒ ꯐꯪꯖꯤꯟꯅꯔꯝꯃꯅꯤ꯫ ꯅꯈꯣꯏ ꯄꯥꯕꯨꯡ ꯂꯩꯕ ꯅꯠꯇ꯭ꯔꯣ? ꯃꯥꯗꯤ ꯔꯤꯖꯜꯠꯀꯤ ꯃꯇꯥꯡꯗ ꯀꯩ ꯍꯥꯏꯔꯛꯑꯒꯦ? ꯄꯥꯎ ꯇꯥꯏ ꯍꯥꯏꯕ꯭ꯔꯕ? ꯀꯣꯂꯦꯖ ꯆꯠꯈꯤꯕꯅꯤ, ꯍꯜꯂꯛꯇ꯭ꯔꯤ꯫ ꯑꯩ ꯀꯣꯜ ꯇꯧꯗꯨꯅ ꯍꯪꯉꯒꯦ꯫ ꯃꯥꯁꯨ ꯄꯥꯎ ꯇꯥꯔꯗꯤ ꯍꯥꯏꯔꯛꯀꯅꯤꯅ꯫ ꯑꯁ, ꯑꯩꯗꯤ ꯌꯥꯝ ꯄꯥꯈꯠꯂꯦꯗ꯫ ꯀꯩꯁꯨ ꯄꯥꯈꯠꯂꯨꯅꯨ, ꯃꯥꯔꯛ ꯋꯥꯡꯅ ꯐꯪꯗꯧ ꯂꯩꯔꯕꯅꯤ꯫ ꯅꯪ ꯄꯥꯎ ꯇꯥꯕꯒ ꯍꯥꯏꯔꯛꯄ ꯀꯥꯎꯅꯨꯀꯣ꯫ ꯍꯣꯏ, ꯑꯩ ꯔꯤꯖꯜꯠꯇꯣ ꯅꯈꯣꯏꯗ ꯄꯨꯔ ꯂꯥꯛꯑꯁꯨ ꯂꯥꯛꯑꯒꯦ ꯑꯗꯨꯒꯤꯗꯤ꯫ ꯕꯕꯥ ꯂꯥꯛꯅꯤꯅ ꯍꯥꯏꯔꯛꯑꯦ꯫ ꯂꯥꯛꯆꯁꯅꯨ, ꯃꯥꯅ ꯆꯩꯕ ꯌꯥꯔꯤꯕꯣ? ꯐꯔꯦ, ꯑꯩ ꯑꯝꯇ ꯂꯣꯏꯁꯤꯜꯂꯨꯈꯤꯒꯦ, ꯄꯥꯎ ꯂꯧꯅꯒꯦ ꯏꯃꯥꯟꯅꯕ ꯃꯌꯥꯝꯗꯨꯁꯨ, ꯃꯣꯏ ꯇꯥꯕ꯭ꯔꯥꯅ꯫ ꯍꯥꯏꯕꯨ ꯍꯥꯏꯗꯣꯛꯑꯗꯤ ꯑꯩ ꯅꯪꯒꯤ ꯔꯤꯖꯜꯠꯇꯣ ꯁꯣꯏꯗꯅ ꯌꯦꯡꯉꯛꯀꯦ꯫ ꯑꯩ ꯌꯦꯡꯉꯤꯉꯩ ꯅꯁꯥꯒꯤ ꯌꯦꯡꯕ ꯀꯥꯎꯅꯤꯀꯣ꯫ ꯀꯥꯎꯔꯣꯏꯗ꯫ ꯊꯝꯖꯔꯣ ꯑꯗꯨꯗꯤ, ꯑꯩ ꯑꯗꯨꯝ ꯉꯥꯏꯒꯦꯀꯣ꯫ ꯑꯣꯀꯦ꯫ ꯐꯨꯔꯤꯠꯇꯨ ꯂꯤꯠꯅ ꯂꯤꯠꯅ ꯗꯦꯕꯤꯠꯇ ꯀꯣꯜ ꯇꯧꯁꯤꯜꯂꯤ꯫ ꯃꯥꯁꯨ ꯄꯥꯎ ꯇꯥꯗꯕ ꯃꯥꯜꯂꯤ꯫ ꯄꯥꯈꯠꯄꯒꯤ ꯃꯑꯣꯡ ꯇꯧꯔꯛꯇꯦ꯫ ꯕ꯭ꯔꯣ, ꯀꯥꯏ ꯂꯩꯒꯦ, ꯂꯥꯛꯇ꯭ꯔꯤꯕꯣ? ꯂꯥꯛꯑꯗꯧꯅꯤ꯫ ꯑꯗꯣ ꯑꯩꯈꯣꯏ ꯑꯦꯛꯖꯥꯝ ꯍꯥꯏꯗꯣꯛꯑꯅꯤ ꯍꯥꯏꯌꯦ꯫ ꯅꯪ ꯄꯥꯎ ꯇꯥꯕ꯭ꯔꯣ? ꯑꯦ, ꯀꯅꯥꯏ ꯀꯩ ꯑꯦꯛꯖꯥꯝ? ꯕ꯭ꯔꯣ, ꯑꯩꯈꯣꯏꯅ ꯍꯟꯗꯛ ꯊꯥꯈꯤꯕ 12 ꯑꯦꯛꯖꯥꯝꯗꯣ ꯈꯪꯉꯤꯗꯅ? ꯑꯗꯨꯗꯣ ꯉꯁꯤ ꯍꯥꯏꯗꯣꯛꯑꯅꯤ ꯍꯥꯏꯌꯦ꯫ ꯑꯦ, ꯄꯥꯁꯄꯨ ꯇꯧꯔꯕꯣ ꯑꯩꯈꯣꯏ ꯑꯍꯨꯝ? "ꯍꯥꯏꯗꯣꯛꯇ꯭ꯔꯤ, ꯍꯥꯏꯗꯣꯛꯑꯒ ꯔꯤꯖꯜ ꯌꯦꯡꯉ ꯈꯪꯗꯧꯕꯅꯤ꯫ ꯑꯁ, ꯁꯤ ꯄꯥꯎꯁꯦ ꯂꯤꯇꯥꯔꯖꯥꯠꯂꯥ? ꯑꯩꯉꯣꯟꯗ ꯍꯣꯔꯦꯟ ꯂꯦꯞꯇꯅ ꯐꯣꯟ ꯇꯧꯔꯅꯤ꯫ ꯑꯣꯐ ꯇꯧꯍꯧꯕꯅ ꯐꯔꯣꯏꯗ꯭ꯔꯥ?" "ꯅꯪꯅ ꯑꯣꯐ ꯇꯧꯔꯒ ꯑꯩꯉꯣꯟꯗ ꯏꯐꯦꯛ ꯂꯥꯛꯀꯅꯤ꯫ ꯂꯣꯏꯁꯤꯜꯂꯨ꯫ ꯁꯥꯏꯕꯔꯗ ꯐꯝꯃꯨꯕ꯭ꯔꯥ ꯅꯠꯇ꯭ꯔꯒ ꯀꯥꯎꯟꯁꯤꯜ ꯃꯃꯥꯡꯗ ꯁꯪꯉꯨꯕ꯭ꯔꯥ ꯑꯃ ꯇꯧꯔꯁꯤ꯫" "ꯑꯁ, ꯑꯩꯈꯣꯏ ꯁꯛ ꯐꯖꯕꯗꯨꯁꯨ ꯍꯥꯏꯕꯤꯈ꯭ꯔꯒꯦ ꯑꯗꯨꯗꯤ꯫" "ꯍꯣꯏ, ꯍꯥꯏꯔꯣ꯫ ꯑꯇꯩ ꯃꯌꯥꯝꯗꯁꯨ ꯄꯥꯎ ꯄꯤꯁꯜꯂꯨ꯫ ꯊꯕꯛꯀ ꯇꯧꯐꯝ ꯈꯪꯍꯜꯂꯨꯅꯨ꯫ ꯑꯩꯗ ꯁꯣꯛ ꯆꯥꯕ ꯌꯥꯕ꯭ꯔꯥ? ꯑꯩꯁꯨ ꯃꯔꯤ ꯆꯠꯂꯦ ꯁꯣꯛ ꯆꯠꯄꯗꯣ꯫ ꯂꯣꯏꯁꯤꯜꯂꯝꯃꯣ ꯌꯥꯔꯦ꯫ ꯄꯥꯁ ꯇꯧꯕꯩꯁꯨ ꯆꯥꯛ, ꯐꯦꯜ ꯑꯣꯏꯕꯩꯁꯨ ꯆꯥꯛ ꯁꯤꯜꯂꯁꯤ꯫ ꯑꯩꯈꯣꯏꯗ ꯇꯧꯔꯒꯨꯝꯁꯤꯀꯣ꯫ ꯈꯥꯕꯩ ꯑꯣꯏꯅ ꯆꯥꯗꯧ ꯃꯥꯜꯂꯤ ꯆꯥꯛꯀꯤ ꯃꯍꯨꯠꯇ꯫" "ꯑꯗꯨꯗꯤ ꯇꯜꯂꯤ꯫" ꯕꯥꯏꯛꯀꯤ ꯁꯣꯗꯨ ꯄꯥꯏꯗꯨꯅ ꯍꯥꯊꯨ ꯍꯥꯊꯨ ꯀꯨꯝꯊꯔꯛꯑꯦ꯫ ꯃꯄꯥꯁꯨ ꯃꯃꯥꯒ ꯃꯥꯕꯨ ꯉꯥꯏꯗꯨꯅ ꯂꯩꯔꯝꯃꯤ꯫ ꯃꯄꯥꯅ, "ꯊꯣꯏꯕ, ꯃꯌꯥꯝꯅ ꯉꯁꯤ ꯑꯦꯛꯖꯥꯝ ꯍꯥꯏꯗꯣꯛꯀꯅꯤ ꯍꯥꯏꯅꯦ꯫ ꯑꯩ ꯂꯩꯐꯝ ꯈꯪꯗꯕꯗꯒꯤ ꯑꯗꯨꯝ ꯍꯜꯂꯛꯑꯕꯅꯤ꯫ ꯑꯩꯁꯨ ꯏꯃꯥꯟꯅꯕꯈꯩ ꯄꯥꯎ ꯐꯥꯎꯅꯔꯦ꯫ ꯁꯥꯏꯕꯔꯗꯔ ꯅꯠꯇ꯭ꯔꯒ ꯀꯥꯎꯟꯁꯤꯜ ꯃꯃꯥꯡꯗꯔ ꯐꯝꯃꯨꯔꯁꯦꯅ ꯍꯥꯏꯅꯔꯦ꯫" "ꯊꯣꯏꯕ, ꯅꯪ ꯄꯥꯕꯨꯡꯅ ꯃꯈꯣꯏꯗ ꯐꯣꯟ ꯇꯧꯗꯨꯅ ꯍꯪꯍꯟꯁꯤ꯫ ꯊꯣꯛꯈ꯭ꯔꯅꯨ ꯉꯁꯤꯗꯤ꯫" "ꯃꯃꯥ, ꯏꯁꯥꯅ ꯔꯤꯖꯜꯠ ꯌꯦꯡꯕꯒꯤ ꯅꯨꯡꯉꯥꯏꯕꯗꯣ ꯃꯥꯡꯍꯟꯕ ꯌꯥꯕ ꯅꯠꯇꯦ꯫ ꯑꯩ ꯍꯦꯛ ꯈꯪꯕꯒ ꯂꯥꯛꯑꯗꯧꯅꯤ꯫" "ꯃꯌꯥꯝꯒꯤ ꯌꯦꯡꯒꯦ ꯍꯥꯏꯕꯗꯨ ꯌꯦꯡꯉꯨꯆꯣ ꯀꯥꯏꯗꯦ꯫ ꯑꯗꯨꯕꯨ ꯆꯦꯛꯁꯤꯟꯅ ꯊꯧꯀꯣ꯫ ꯃꯌꯥꯝ ꯑꯃꯁꯨ ꯊꯧꯔꯛꯄꯒꯤ ꯌꯥꯝ ꯆꯤꯜꯍꯧꯕꯅꯤ꯫" "10 ꯍꯥꯏꯗꯣꯛꯄꯒꯤ ꯃꯤꯍꯨꯜ ꯆꯣꯡꯕꯗꯒꯤ ꯍꯦꯟꯅ ꯆꯣꯡꯉꯤꯅ ꯁꯤꯗꯤ꯫" "ꯃꯝꯇꯥ, ꯅꯪ ꯑꯩꯅ ꯀꯩ ꯍꯥꯏꯈꯤ? ꯑꯁ, ꯑꯃꯨꯛ ꯃꯔꯩ ꯌꯦꯠꯅꯕ ꯍꯧꯔꯗꯣꯏꯔꯣ? ꯉꯁꯤꯗꯤ ꯌꯦꯠꯅꯕ ꯌꯥꯔꯣꯏꯀꯣ꯫ ꯑꯗꯨꯏ ꯁꯔꯨꯛꯅꯦ, ꯑꯩꯉꯣꯟꯗ ꯌꯥꯏꯐ ꯃꯪꯒꯣꯜ ꯄꯤꯔꯣ꯫ ꯏꯆꯥ ꯃꯥꯏ ꯄꯥꯛꯄ ꯑꯣꯏꯌꯨꯀꯣ꯫" "ꯊꯣꯏꯕ, ꯏꯆꯥꯅꯅꯦ ꯊꯥꯔꯠ ꯗꯤꯕꯤꯖꯟꯗ ꯑꯣꯏꯔꯁꯨ ꯄꯥꯁ ꯇꯧꯔꯛꯄꯗꯨꯅꯤ ꯃꯃꯥꯅ ꯄꯥꯝꯃꯤꯁꯦ꯫ ꯑꯇꯣꯞꯄ ꯑꯍꯦꯟꯕ ꯑꯃꯠꯇ ꯄꯥꯝꯗꯦ꯫" "ꯃꯃꯥ, ꯊꯥꯔꯠ ꯍꯥꯏꯕ꯭ꯔꯣ?" "ꯍꯣꯏꯅꯦ, ꯍꯣꯏꯅꯦ, ꯊꯥꯔꯠ ꯑꯣꯏꯔꯁꯨ ꯀꯩꯁꯨ ꯀꯥꯏꯗꯦ꯫ ꯑꯩꯗꯤꯅꯦ, ꯏꯆꯥꯅ ꯄꯥꯁ ꯇꯧꯕꯗꯨꯅꯤ ꯃꯔꯨꯗꯤ꯫" ꯅꯨꯄꯤ ꯀꯣꯛꯆꯥꯛꯄꯤ ꯍꯥꯏꯔꯛꯇꯣꯏꯁꯦ ꯁꯤꯗꯅꯤ꯫ "ꯄꯥꯕꯨꯡ, ꯑꯗꯨꯗꯤ ꯑꯩ ꯔꯤꯖꯜꯠ ꯍꯦꯛ ꯈꯪꯕꯒ ꯍꯥꯏꯔꯛꯑꯒꯦꯀꯣ꯫" ꯑꯍꯨꯝꯗꯨ ꯀꯥꯎꯟꯁꯤꯜ ꯑꯃꯨꯛ ꯆꯠ, ꯁꯥꯏꯕꯔ ꯑꯃꯨꯛ ꯆꯠ, ꯊꯕꯛ ꯈꯨꯠꯆꯤꯟꯗꯤ ꯂꯩꯇ꯭ꯔꯦ꯫ ꯉꯁꯤ ꯅꯨꯃꯤꯠꯁꯤ ꯅꯍꯥꯟꯈꯩꯗꯒꯤ ꯍꯦꯟꯅ ꯆꯤꯜꯂꯤ꯫ ꯀꯌꯥꯝ ꯅꯨꯡꯉꯥꯏꯇꯅ ꯏꯔꯨꯕ ꯄꯔꯤꯈ꯭ꯌꯥ ꯑꯣꯏꯔꯕꯅꯣ, ꯃꯤꯅ ꯈꯪꯗ꯭ꯔꯤꯉꯩ ꯃꯈꯣꯏ ꯍꯥꯟꯅ ꯈꯪꯅꯤꯡꯂꯤꯕꯅꯤ꯫ ꯂꯥꯛꯄꯅ, "ꯅꯨꯄꯤ ꯊꯤꯗ꯭ꯔꯤꯉꯩ ꯑꯣꯏꯔꯝꯃꯗꯤꯀꯣ, ꯑꯦꯛꯖꯥꯝ ꯍꯥꯏꯗꯣꯛꯄꯒ ꯅꯨꯄꯤ ꯀꯣꯛ ꯆꯦꯟꯁꯤꯟꯅꯤ꯫ ꯆꯩꯅꯤꯡꯕ ꯂꯩꯔꯁꯨ ꯀꯔꯝꯕꯒꯤ ꯆꯩꯗꯣꯏꯅꯣ ꯈꯪꯗꯗꯅ ꯑꯗꯨꯝ ꯇꯨꯃꯤꯟ ꯂꯩꯈ꯭ꯔꯅꯤ꯫ ꯑꯩ ꯑꯣꯏꯅ ꯇꯧꯔꯗ꯭ꯔꯥ?" ꯗꯦꯕꯤꯠꯅ ꯍꯥꯏꯔꯛꯄꯅꯤ꯫ ꯔꯥꯖꯕꯤꯔꯅ, "ꯅꯇꯨꯅ ꯌꯥꯕ ꯂꯥꯏ ꯈꯣꯏꯔꯝꯃꯨ꯫ ꯑꯩꯗꯤ ꯊꯥꯖꯗꯦ ꯆꯦꯟꯁꯦ ꯌꯥꯅꯤ ꯍꯥꯏꯕꯨ꯫ ꯃꯥꯅ ꯑꯗꯨꯝ ꯍꯦꯟꯅ ꯆꯩꯔꯛꯄ ꯌꯥꯏ꯫ ꯑꯁ, ꯀꯌꯥꯝ ꯋꯥꯠꯂꯤꯖꯥꯠꯅꯣ ꯍꯥꯏꯗꯣꯛꯇꯧꯕ? ꯗꯤꯜ ꯂꯦꯟꯕ ꯑꯃ ꯌꯥꯎꯔꯦ꯫ ꯃꯤꯅꯥꯏ ꯑꯣꯏꯅ ꯎꯔ ꯃꯥꯜꯂꯦ ꯑꯩꯈꯣꯏꯁꯦ, ꯈꯥ ꯑꯃꯨꯛ ꯋꯥꯡ ꯑꯃꯨꯛ꯫ ꯏꯁꯥꯒꯤ ꯃꯥꯔꯛ ꯌꯦꯡꯖꯒꯦ ꯇꯧꯕꯁꯤꯗ꯫ ꯑꯗꯣ CBSEꯒꯤꯗꯤ ꯇꯞꯅ ꯍꯥꯏꯗꯣꯛꯅꯤꯅ ꯍꯥꯏꯅꯦ꯫ ꯃꯗꯨꯗ ꯇꯝꯕ ꯀꯥꯡꯕꯨꯗꯤ ꯀꯣꯛ ꯈꯔ ꯏꯪꯉꯝꯈꯤꯅꯤ꯫ ꯑꯁ, ꯕ꯭ꯔꯣ, ꯃꯤꯍꯨꯜꯁꯦ ꯀꯩꯅꯣꯝ ꯇꯧꯏꯗ꯫ ꯅꯣꯏꯗꯤ ꯇꯧꯗ꯭ꯔꯣ? ꯑꯩꯗꯤꯅꯦ, ꯑꯦꯗꯃꯤꯠ ꯀꯥꯔꯗꯇꯒꯤ ꯍꯧꯅ ꯑꯩꯒꯤ ꯑꯣꯏꯕ ꯄꯣꯠ ꯆꯩ ꯁꯣ ꯂꯣꯟꯁꯤꯜꯂꯝꯃꯤ꯫ ꯑꯃꯨꯛ ꯔꯣꯜ ꯅꯝꯕꯔꯗꯣ ꯇꯧꯔꯒꯅꯦ, ꯆꯦꯛ ꯇꯧꯗꯅꯕꯅ꯫ ꯑꯁ, ꯑꯩꯗꯤ ꯃꯣꯝꯄꯥꯛ ꯃꯈꯥꯗ ꯊꯝꯃꯝꯃꯤ꯫ ꯑꯩꯗꯤ ꯅꯨꯄꯤꯅ ꯈꯪꯉꯤ, ꯑꯗꯨꯅ ꯂꯣꯠꯂꯁꯨ ꯀꯩꯝꯇ ꯀꯥꯟꯅꯔꯣꯏ꯫ ꯑꯩꯅ ꯇꯧꯕ ꯍꯥꯏꯕꯨ ꯅꯣꯡ ꯅꯤꯅꯤ ꯋꯥꯠꯂꯤꯉꯩꯗꯩ ꯍꯧꯔꯦ ꯐꯣꯟ ꯄꯥꯏꯕ ꯌꯥꯔꯣꯏ ꯍꯥꯏꯅ ꯏꯁꯧ ꯇꯧꯁꯤꯟꯕ꯫ ꯃꯥꯁꯨ ꯀꯤꯕꯣꯏ ꯂꯥꯛꯄꯣꯏ ꯀꯩꯝꯇ ꯍꯥꯏꯗ꯭ꯔꯦ꯫ ꯑꯁ, ꯑꯩꯒꯤꯁꯨ ꯔꯣꯜ ꯈꯪꯉꯝꯅꯤꯅꯦ꯫ ꯑꯩꯗꯤ ꯁꯨꯛꯀꯥꯎ ꯀꯥꯎꯔꯔꯣꯏ꯫ ꯇꯨꯡꯗ ꯃꯥꯡꯗ ꯐꯝꯕꯅꯤꯅ ꯃꯥꯅꯁꯨ ꯑꯩꯒꯤ ꯈꯪꯉꯝꯅꯤ, ꯑꯩꯅꯁꯨ ꯃꯥꯒꯤ ꯈꯪꯕ ꯁꯨꯃꯥꯏꯅ꯫ ꯑꯁ, ꯆꯦꯟꯐꯝ ꯂꯩꯇ꯭ꯔꯦꯗ꯫ ꯍꯣꯏꯗ, ꯅꯨꯡꯁꯤꯕꯗ ꯂꯥꯏꯔ ꯏꯅꯥꯛ ꯈꯨꯟꯕ, ꯑꯦꯛꯖꯥꯝ ꯄꯥꯁ ꯇꯧꯕ ꯇꯧꯗꯕ ꯂꯩꯇꯦ꯫ ꯑꯗꯨꯅ ꯃꯈꯣꯏꯁꯨ ꯈꯔꯗꯤ ꯈꯟꯕꯤꯕ ꯌꯥꯕꯅꯤ꯫ ꯂꯥꯛꯄꯅ ꯑꯩꯒꯤꯗꯤ ꯊꯨꯡꯅꯈ꯭ꯔꯦ꯫ ꯅꯌꯥꯗ ꯎꯠꯂꯛꯀꯅꯨ꯫ ꯆꯦꯡꯖꯥꯏꯐꯝꯗꯨꯗꯅꯦ ꯊꯥꯖꯤꯜꯂꯛꯀꯅꯤ ꯑꯔꯦꯝꯕꯗ꯫ ꯅꯌꯥꯅꯦꯅ ꯏꯆꯨ ꯆꯨꯔꯗꯅ꯫ ꯌꯦꯡꯅꯤꯡꯗꯦ, ꯆꯠꯂꯣ, ꯌꯥꯗꯥꯗꯨꯒ꯫ ꯆꯤꯟ ꯃꯦꯟꯖꯔꯒꯦ꯫ ꯚꯦꯁꯇꯤꯖꯀꯤ ꯇꯨꯠꯄꯦꯁꯇꯣ ꯁꯤꯖꯤꯟꯅꯧ꯫ ꯃꯗꯨ ꯌꯥꯝ ꯀꯥꯟꯅꯕꯅꯤ꯫ ꯑꯩꯁꯨ ꯃꯗꯨ ꯁꯤꯖꯤꯟꯅꯕꯗꯩꯅꯦ ꯁ꯭ꯋꯥꯏ ꯂꯥꯎ ꯃꯥꯡꯈ꯭ꯔꯦ꯫ ꯇꯨ, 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 ꯌꯦꯡꯖꯧ ꯇꯨ꯫ ꯏꯕꯣ, ꯅꯪꯁꯨ ꯅꯌꯥꯗꯣ ꯆꯥꯡ ꯃꯥꯟꯅꯗꯦ꯫ ꯎꯠꯂꯛꯀꯅꯨ, ꯌꯦꯡꯅꯤꯡꯗꯦ, ꯆꯠꯂꯣ ꯑꯥꯗ꯫ ꯅꯪꯒꯤꯗꯤꯅꯦ, ꯍꯨꯏꯒꯤ ꯃꯌꯥ ꯃꯥꯜꯂꯦ꯫ ꯏꯀꯨꯞ ꯀꯨꯞꯄꯗꯅ꯫ ꯐꯅ ꯑꯗꯨꯝ ꯆꯥꯅꯩꯅꯦ꯫ ꯀꯗꯥꯏ ꯌꯦꯡꯒꯦ ꯌꯥꯗꯣ? ꯑꯁ, ꯋꯥꯊꯤꯗꯤ꯫ ꯁꯤꯊꯒꯅꯨꯗ ꯌꯥꯝꯅ꯫ ꯑꯩꯈꯣꯏ ꯑꯃꯠꯇꯅꯤ꯫ ꯑꯃꯅ ꯍꯦꯜꯂꯣꯏ, ꯑꯃꯅ ꯇꯥꯔꯣꯏ꯫ ꯑꯇꯩꯗꯨ ꯀꯥꯏ ꯂꯩꯒꯦꯅ ꯐꯣꯟ ꯇꯧꯔ ꯑꯝꯇ ꯍꯪꯉꯨ꯫ ꯑꯩ ꯕꯦꯂꯦꯟꯁ ꯌꯥꯝ ꯌꯥꯎꯗ꯭ꯔꯦ꯫ ꯄꯩꯁꯥ ꯈꯥꯛꯇ ꯌꯥꯗꯦꯕ꯫ ꯑꯩ ꯇꯧꯒꯦꯁꯦ꯫ ꯁꯥꯏꯕꯔꯗ ꯂꯩꯕꯅ ꯍꯦꯟꯅ ꯐꯔꯅꯤꯗ꯫ ꯑꯗꯨꯗ ꯂꯥꯛꯅꯕꯅ ꯍꯥꯏꯈ꯭ꯔꯣ꯫ ꯄꯨꯂꯞ ꯄꯨꯜꯂꯁꯤ꯫ ꯑꯁ, ꯃꯤꯍꯨꯜꯁꯦ ꯀꯩꯅꯣꯝ ꯇꯧꯔꯦꯀꯣ꯫ ꯄꯨꯟꯁꯤꯒꯤ ꯐꯣꯟꯗ ꯋꯥꯔꯤ ꯁꯥꯗ꯭ꯔꯤꯕ ꯁꯤꯡꯉꯥꯏ ꯃꯌꯥꯝꯗꯣ ꯇꯥꯍꯟꯅꯤꯡꯂꯤꯔꯥ ꯈꯪꯗꯦ, ꯂꯝꯕꯤꯅꯤ ꯀꯥꯎꯈꯩ ꯍꯧꯅꯅꯤ ꯃꯥꯅ ꯉꯥꯡꯉꯤꯗꯣ꯫ ꯅꯨꯡꯒ ꯇꯥꯔꯝꯃꯗꯤ ꯈꯨꯜꯂꯒ ꯊꯣꯝꯅꯤꯡꯅꯤ꯫ ꯑꯩꯅꯤꯅꯦ, ꯀꯅꯥ ꯑꯣꯏꯅꯤ? ꯂꯥꯛꯄ꯫ ꯄꯣꯖꯤꯁꯟ ꯀꯥꯏꯁꯦ ꯊꯣꯛ ꯂꯥꯎꯅ ꯂꯥꯛꯄ ꯉꯝꯕ ꯂꯥꯛꯄꯅꯤ꯫ ꯊꯧꯕꯅ, "ꯈꯥꯏ ꯂꯩꯔꯅꯨ, ꯀꯥꯏ ꯂꯩꯒꯦ? ꯑꯩꯈꯣꯏ ꯀꯩꯁꯥꯝꯄꯥꯠꯇ ꯂꯩ, ꯑꯗꯨꯗ ꯂꯥꯛꯑꯣ꯫ ꯊꯥꯖꯗ꯭ꯔꯒ ꯌꯦꯡꯉꯨꯀꯣ, ꯍꯣꯔꯦꯟ ꯔꯤꯖꯜ ꯍꯥꯏꯗꯣꯛꯄꯒꯅꯦ, ꯑꯩꯒꯤ ꯐꯣꯇꯣ ꯍꯥꯟꯅ ꯃꯃꯥꯡꯗ ꯌꯥꯎꯔꯗꯕꯅꯤ꯫ ꯀꯅꯥꯒꯤ ꯔꯤꯄꯣꯔꯇꯔ ꯑꯔꯩꯕ ꯃꯌꯥꯝꯅ ꯀꯩ ꯂꯥꯏꯟꯗ ꯆꯠꯀꯅꯤ, ꯀꯩ ꯑꯣꯏꯒꯦ ꯈꯟꯅꯤꯅ ꯍꯪꯉꯗꯣꯏꯅꯤ꯫ ꯍꯧꯖꯤꯛꯀꯤ ꯑꯣꯏꯅꯗꯤ ꯀꯩꯁꯥꯝꯄꯥꯠꯀꯤ ꯂꯥꯏꯟꯗ ꯂꯥꯛꯑꯣ꯫ ꯑꯩꯈꯣꯏꯅ ꯍꯦꯛ ꯍꯦꯛ ꯐꯝꯕ ꯁꯥꯏꯕꯔꯗꯣ, ꯑꯗꯨ ꯈꯪꯕ ꯅꯠꯇ꯭ꯔꯣ?" "ꯀꯩ ꯈꯪꯗꯅꯤ? "ꯐꯔꯦ ꯑꯗꯨꯗꯤ, ꯑꯗꯨꯗ ꯉꯥꯏꯔꯝꯃꯒꯦ꯫ ꯀꯥꯏ ꯂꯩ ꯍꯥꯏꯒꯦ?" "ꯀꯩꯁꯥꯝꯄꯥꯠꯀꯤ ꯍꯦꯛ ꯍꯦꯛ ꯐꯝꯕ ꯁꯥꯏꯕꯔꯗ ꯂꯩꯌꯦ꯫ ꯃꯈꯣꯏꯁꯨꯅꯦ, ꯑꯩꯒꯤ ꯐꯣꯇꯣ ꯎꯅꯤꯡꯕꯅ ꯉꯥꯎꯔ ꯃꯥꯜꯂꯦ꯫" "ꯍꯣꯏꯅꯦ, ꯅꯪꯗꯤ ꯅꯁꯛ ꯌꯥꯝ ꯐꯖꯕꯅꯤꯅ꯫" "ꯑꯩꯉꯣꯟꯗꯩ ꯍꯦꯟꯕ ꯂꯩꯇ꯭ꯔꯦ꯫ ꯁꯤꯗꯕꯨ ꯀꯩꯒꯤ ꯌꯦꯡꯅꯤꯡꯉꯣꯏꯗꯣꯏꯅꯣ?" "ꯐꯖꯕ ꯅꯁꯛꯇꯣ ꯃꯌꯥꯝꯅ ꯎꯕ ꯐꯪꯅꯕ ꯒꯥꯔꯤꯁꯦ ꯅꯪ ꯈꯔ ꯊꯧꯔꯣ꯫ ꯐꯟꯗꯣꯛꯑ ꯊꯧꯕꯁꯨ ꯌꯥꯅꯤ꯫" "ꯍꯣꯏꯅꯦ, ꯊꯧꯒꯦꯅꯦ꯫ ꯅꯨꯄꯤ ꯃꯄꯥꯝꯒꯤ ꯃꯤꯅ ꯎꯔꯒ ꯃꯈꯣꯏ ꯅꯨꯄꯥꯁꯤ ꯌꯥꯝ ꯅꯩ ꯍꯥꯏꯅꯕꯗꯨꯅꯦ ꯑꯩꯅ ꯄꯥꯝꯃꯤꯁꯦ꯫ ꯁꯤ ꯀꯔꯤ ꯆꯥꯎꯔꯖꯥꯠꯅꯣ ꯌꯥꯝ ꯀꯟꯈꯠꯂꯛꯏꯁꯤꯕꯣ? ꯔꯤꯖꯜ ꯍꯥꯏꯗꯣꯛꯇ꯭ꯔꯤꯉꯩꯗ ꯈꯔ ꯂꯥꯎ ꯈꯣꯡ ꯇꯧꯍꯧꯗ꯭ꯔꯗꯤ ꯀꯔꯝ ꯀꯥꯟ ꯇꯧꯗꯣꯏꯕ ꯑꯩꯗꯤ?" "ꯍꯣꯏꯅꯦ, ꯑꯗꯨꯁꯨ ꯆꯨꯝꯃꯤꯅꯦ꯫" ꯑꯍꯨꯝꯗꯣ ꯍꯥꯏꯅꯕ ꯇꯧꯗꯅ ꯑꯇꯩ ꯃꯃꯥꯟꯅꯕ ꯃꯌꯥꯝꯅ ꯂꯩꯔꯤꯕ ꯃꯐꯝꯗꯨꯗ ꯆꯠꯂꯝꯃꯤ꯫ ꯂꯥꯏ ꯇꯣꯡꯕꯒ ꯆꯞ ꯃꯥꯟꯅꯩ ꯂꯥꯛꯄ ꯉꯁꯤꯗꯤ꯫ ꯃꯆꯤꯟ ꯀꯕꯣꯛ ꯄꯣꯛꯄ ꯂꯦꯞꯇꯦ꯫ "ꯑꯩꯉꯣꯟꯗ SMS ꯑꯃ ꯂꯥꯛꯏꯅꯦ꯫ ꯁꯤꯒꯤ ꯅꯝꯕꯔꯁꯤꯗ ꯔꯣꯜ ꯅꯝꯕꯔꯗꯨ ꯊꯥꯖꯤꯜꯂꯛꯑꯣ, ꯑꯗꯨꯒ ꯔꯤꯖꯜ ꯈꯪꯅꯤ ꯍꯥꯏꯅ꯫ ꯀꯗꯥꯏꯅꯣ ꯌꯦꯡꯒꯦ꯫ ꯑꯦ, ꯑꯩꯉꯣꯟꯗꯁꯨ ꯂꯥꯛꯄꯅꯤ, ꯑꯗꯨ ꯑꯣꯏꯔꯝꯒꯅꯤ꯫ ꯃꯥꯒꯤꯁꯦ ꯔꯤꯖꯜ ꯑꯋꯦꯇꯦꯗ ꯍꯥꯏꯅ ꯊꯣꯔꯛꯇꯣꯏꯅꯤ꯫ ꯏꯁ, ꯏꯕꯣ, ꯂꯥꯛꯏꯕ ꯃꯦꯁꯦꯖꯁꯤꯗ ꯅꯈꯣꯏ ꯃꯌꯥꯝꯒꯤ ꯅꯝꯕꯔꯗꯣ ꯊꯥꯖꯤꯟꯕꯤꯒꯦꯅꯦ꯫" "ꯅꯪ ꯅꯁꯥꯒꯤ ꯍꯥꯟꯅ ꯊꯥꯖꯤꯜꯂꯨ꯫ ꯂꯨꯄꯥ 3 ꯆꯠꯂꯒꯅꯅꯦ, ꯃꯤꯅꯥꯏ ꯍꯥꯏꯕ ꯋꯥꯍꯩꯅ ꯃꯥꯡ ꯊꯥꯒꯅꯨ꯫" "ꯂꯨꯄꯥ 3ꯗꯣ ꯃꯤ ꯈꯨꯗꯤꯡꯒꯤ ꯆꯠꯇꯣꯏ ꯅꯠꯇ꯭ꯔꯣ? ꯆꯠꯆꯁꯅꯨ꯫ ꯀꯩꯁꯨ ꯅꯠꯇꯕꯗ ꯆꯥꯛ ꯆꯥꯅꯕꯗ ꯄꯪꯂꯣꯏꯗ ꯂꯣꯏꯁꯤꯜꯂꯤꯕꯣ?" "ꯑꯗꯨꯗꯤ ꯊꯥꯖꯤꯜꯂꯨꯗꯅ꯫" ꯄꯦꯄꯔ ꯐꯣꯡꯕ ꯀꯥꯡꯕꯨꯁꯨ ꯄꯥꯎ ꯇꯥꯔꯗꯤ ꯔꯣꯜ ꯅꯝꯕꯔ ꯌꯥꯎꯕ ꯆꯦꯕꯥꯡꯗꯨ ꯄꯨꯗꯨꯅ ꯁꯣꯏꯗꯅ ꯆꯠꯅꯤꯁꯦ꯫ ꯑꯁ, ꯃꯤꯍꯨꯜ ꯁꯨꯗꯦꯀꯣ꯫ ꯑꯩꯈꯣꯏꯅ ꯏꯈꯤꯕ ꯃꯌꯥꯝꯗꯣ ꯆꯨꯝꯗꯤ ꯆꯨꯝꯃꯤꯀꯣ꯫ ꯍꯣꯔꯦꯟ ꯑꯃꯨꯛ ꯐꯔꯛ ꯇꯥꯗꯅꯀꯣ꯫ ꯑꯐꯕ ꯋꯥꯈꯜ ꯈꯟꯁꯤ, ꯑꯐꯕ ꯋꯥꯈꯜ ꯈꯟꯁꯤ꯫ ꯑꯁ, ꯃꯤ ꯃꯌꯥꯝꯁꯦ ꯎꯕꯗꯅꯦ ꯀꯤꯖꯕꯅ ꯀꯂꯥꯞꯀꯁꯦ ꯊꯛ ꯊꯛ ꯅꯤꯛꯑꯦꯗ ꯇꯧꯔꯤꯁꯦ꯫ ꯋꯥꯠ ꯕ꯭ꯔꯣ? ꯀꯩꯒꯤ ꯅꯤꯛꯏꯅꯣ? ꯅꯤꯛꯇꯅꯕ ꯑꯃꯗꯨꯒꯤ ꯃꯅꯥꯛꯇ ꯐꯠ ꯆꯠꯁꯤꯜꯂꯨꯗꯅ꯫ ꯑꯁ, ꯅꯛꯁꯨ ꯅꯛꯑꯦ, ꯑꯗꯨꯅ ꯐꯔꯗ꯭ꯔꯥ? ꯋꯥꯊꯤ ꯇꯧꯅꯨꯀꯣ, ꯉꯥꯏꯍꯥꯛ ꯄꯨꯟꯕꯁꯤꯗ꯫ ꯅꯨꯄꯤꯗꯣ ꯍꯧꯖꯤꯛ ꯎꯅꯍꯧꯗ꯭ꯔꯗꯤ ꯌꯥꯗ꯭ꯔꯕꯣ? ꯂꯝꯕꯤꯗꯨ ꯒꯥꯔꯤ ꯃꯆꯥ ꯊꯧꯕ ꯁꯥꯇ꯭ꯔ ꯁꯥꯇ꯭ꯔꯤꯗꯅ ꯊꯜꯂꯝꯃꯤ꯫ ꯃꯦꯂꯥ ꯃꯆꯥ ꯇꯧꯕꯁꯤꯉꯥꯏ ꯁꯥꯏꯕꯔ ꯀꯦꯐꯦ ꯈꯨꯗꯤꯡꯒꯤ꯫ ꯅꯈꯣꯏ ꯔꯤꯖꯜ ꯌꯦꯡꯉꯦ ꯍꯥꯏꯕ ꯀꯥꯡꯕꯨꯗꯨ ꯌꯦꯡꯉꯨ ꯂꯥꯛꯑꯣ, ꯍꯥꯏꯗꯣꯛꯑꯦ꯫ ꯍꯥꯔꯕꯔꯠꯀꯤ ꯁꯥꯇ꯭ꯔꯤ ꯑꯃꯅ ꯐꯥꯔꯁ ꯇꯥꯔꯦ꯫ ꯑꯦ, ꯕ꯭ꯔꯣ, ꯅꯨꯄꯤꯅꯤꯅꯦ꯫ ꯂꯥꯛꯑꯦ, ꯂꯥꯛꯑꯦ꯫ ꯑꯩꯉꯣꯟꯗ ꯑꯩꯅ ꯊꯥꯈꯤꯕ SMS ꯃꯌꯥꯝꯗꯨꯒꯤ ꯔꯤꯄ꯭ꯂꯥꯏ ꯌꯦꯡꯉꯁꯤ ꯂꯥꯛꯑꯣ꯫ ꯃꯥꯒꯤ ꯋꯥꯒ ꯇꯥꯗꯦ꯫ ꯁꯥꯏꯕꯔ ꯀꯦꯐꯦꯗꯨꯗ ꯐꯠ ꯆꯪꯁꯤꯜꯂꯤ꯫ ꯁꯤꯁꯇꯦꯝ ꯑꯃꯒꯤ ꯃꯃꯥꯡꯗ ꯐꯝꯗꯨꯅ ꯑꯦꯛꯖꯥꯝ ꯍꯥꯏꯗꯣꯛꯄꯒꯤ ꯂꯤꯡꯛꯇꯨ ꯆꯪꯂꯝꯃꯤ꯫ ꯃꯁꯥꯗꯨ ꯊꯛ ꯊꯛ ꯅꯤꯛꯂꯤ꯫ ꯀꯗꯥꯏꯗꯅꯣꯅꯦ ꯔꯣꯜ ꯅꯝꯕꯔ ꯑꯦꯟꯇꯔ ꯇꯧꯐꯝꯗꯨꯕꯣ? ꯑꯣ, ꯁꯤ ꯑꯣꯏꯔ ꯃꯥꯜꯂꯦ꯫ ꯋꯥ ꯃꯈꯥ ꯇꯥꯗꯦ꯫ ꯔꯣꯜ ꯅꯝꯕꯔ ꯑꯦꯟꯇꯔ ꯇꯧꯗꯨꯅ ꯌꯦꯡꯉꯝꯃꯤ꯫ ꯈꯪꯍꯧꯗꯦ ꯃꯤꯠꯂꯨꯗꯒꯤ ꯄꯤꯔꯥꯡ ꯁꯤꯟꯊꯈꯤꯕ꯫ ꯃꯤ ꯎꯈꯤꯅꯤ ꯃꯇꯥꯒꯨꯝ ꯂꯣꯠꯁꯤꯟꯅꯕ ꯍꯣꯠꯅꯖꯩ꯫ ꯊꯥꯖꯕ ꯉꯝꯂꯝꯗꯦ꯫ ꯍꯟꯖꯤꯟ ꯍꯟꯖꯤꯟ ꯌꯦꯡꯂꯝꯃꯤ꯫ ꯇꯥꯔꯛꯀꯅꯨ ꯌꯥꯗꯕ ꯃꯤꯠꯂꯨ ꯄꯤꯔꯥꯡꯗꯣ ꯁꯤꯟꯊꯕ ꯂꯦꯞꯇꯦ꯫ ꯗꯦꯕꯤꯠꯅ, "ꯕ꯭ꯔꯣ, ꯎꯔꯕ ꯅꯠꯇ꯭ꯔꯣ?" ꯈꯣꯟꯖꯦꯜ ꯅꯤꯛꯂꯞ, ꯃꯃꯥꯏ ꯂꯩꯊꯣꯛꯄꯁꯨ ꯉꯝꯗ, "ꯎꯔꯦ ꯕ꯭ꯔꯣ꯫"